ꯏꯝꯄꯣꯔꯇꯦꯟ ꯑꯣꯏꯕ ꯄꯥꯎ ꯃꯇꯦꯛ ꯈꯔꯇꯪ ꯁꯤꯌꯔ ꯇꯧꯖꯔꯤ꯫ ꯃꯥꯟꯆꯦꯁꯇꯔ ꯌꯨꯅꯤꯚꯔꯁꯤꯇꯤꯗ ꯒ꯭ꯂꯥꯁꯅ ꯆꯟꯗꯨꯅ ꯏꯁꯔꯥꯌꯦꯜꯒꯤ ꯑꯍꯥꯟꯕ ꯄ꯭ꯔꯥꯏꯝ ꯃꯤꯅꯤꯁꯇꯔ ꯑꯗꯨꯒꯤ ꯑꯍꯛꯄ ꯃꯨꯔꯇꯤ ꯐꯖꯅ ꯄ꯭ꯔꯤꯖꯥꯔꯚ ꯇꯧꯗꯨꯅ ꯈꯤꯟꯗꯨꯅ ꯊꯝꯃꯤ꯫ ꯃꯗꯨ ꯉꯔꯥꯡ ꯄ꯭ꯔꯣ ꯄꯥꯂꯦꯁꯇꯥꯏꯅꯤꯌꯟ ꯁꯄꯣꯔꯇꯔ ꯈꯔꯅ ꯄ꯭ꯔꯣꯇꯦꯁꯇ ꯐꯨꯖꯤꯜꯂꯛꯇꯨꯅ ꯒ꯭ꯂꯥꯁ ꯊꯨꯒꯥꯏꯔꯒ ꯃꯗꯨꯒꯤ ꯃꯨꯔꯇꯤꯁꯤꯡ ꯄꯨꯗꯨꯅ ꯆꯠꯈ꯭ꯔꯦ꯫ ꯕꯦꯒꯇ ꯍꯥꯞꯆꯤꯟꯗꯨꯅ ꯄꯨꯗꯨꯅ ꯆꯠꯈ꯭ꯔꯦ꯫ ꯅꯨꯡꯊꯪꯅ ꯊꯨꯒꯥꯏꯔꯒ꯫ ꯏꯁꯔꯥꯌꯦꯜꯒꯤ ꯐꯥꯔꯁ ꯄ꯭ꯔꯥꯏꯝ ꯃꯤꯅꯤꯁꯇꯔ ꯑꯗꯨꯒꯤ ꯃꯤꯡ ꯆꯥꯏꯝ ꯋꯦꯖꯃꯦꯟ ꯀꯧꯏ꯫ ꯆꯥꯏꯝ ꯋꯦꯖꯃꯦꯟ ꯃꯈꯣꯏꯒꯤ ꯑꯥꯏꯗꯤꯌꯥꯗꯒꯤꯅꯤ ꯕꯥꯜꯐꯣꯔ ꯗꯤꯀ꯭ꯂꯦꯔꯦꯁꯟ ꯇꯧꯈꯤꯕꯁꯦ, ꯖꯤꯎꯁꯤꯡꯒꯤ ꯂꯦꯟ ꯑꯃ ꯁꯦꯝꯒꯗꯕꯅꯤ ꯍꯥꯏꯗꯨꯅ ꯄꯦꯂꯦꯁꯇꯥꯏꯟꯗ ꯁꯦꯝꯈꯤꯕꯁꯦ꯫ ꯑꯗꯨꯒ ꯃꯗꯨꯒꯤ ꯁ꯭ꯇꯦꯠ ꯑꯗꯨ ꯁꯦꯝꯈꯤꯕꯗꯒꯤꯅꯤ ꯉꯁꯤꯒꯤ ꯐꯤꯕꯝ ꯑꯁꯤ ꯐꯥꯎꯗ ꯄ꯭ꯔꯤꯊꯤꯕꯤꯅ ꯎꯔꯤꯕꯁꯦ꯫ ꯉꯁꯤꯗꯤ ꯇꯞꯅ ꯇꯞꯅ ꯄꯦꯂꯦꯁꯇꯥꯏꯅꯤꯁꯤꯡ ꯂꯩꯁꯤꯜꯂꯛꯇ꯭ꯔꯦ ꯍꯥꯏꯕ ꯌꯥꯏ꯫ ꯃꯗꯨꯒꯤ ꯑꯆꯥꯛꯄꯅ ꯐꯥꯔꯁ ꯄ꯭ꯔꯥꯏꯝ ꯃꯤꯅꯤꯁꯇꯔ ꯑꯣꯐ ꯏꯁꯔꯥꯌꯦꯜꯒꯤ ꯃꯨꯔꯇꯤ ꯑꯗꯨ ꯒ꯭ꯂꯥꯁ ꯊꯨꯒꯥꯏꯔꯒ ꯂꯥꯛꯇꯨꯅ ꯕꯦꯒꯇ ꯍꯥꯞꯆꯤꯜꯂꯒ ꯄꯨ ꯆꯠꯈꯤꯕꯅꯤ꯫ ꯃꯈꯜ ꯃꯊꯦꯜꯅꯤ ꯑꯣꯏꯔꯤꯁꯦ, ꯁꯥꯟꯇꯤꯗ ꯂꯩ ꯄꯣꯟꯇꯦꯀꯣ꯫ ꯑꯣꯏꯔꯤꯕ ꯊꯧꯗꯣꯛ ꯑꯁꯦ ꯏꯪꯂꯟꯗꯅꯤ, ꯃꯥꯟꯆꯦꯁꯇꯔꯗ꯫ ꯔꯁꯤꯌꯥ ꯑꯃꯗꯤ ꯌꯨꯀ꯭ꯔꯦꯟꯒꯤ ꯃꯔꯛꯇ ꯆꯠꯊꯔꯤꯕ ꯋꯥꯔ ꯑꯁꯤꯗ ꯅꯣꯔꯊ ꯀꯣꯔꯤꯌꯟ ꯐꯣꯔꯁꯅ ꯆꯪꯁꯤꯜꯂꯛꯄ, ꯃꯁꯤ ꯌꯨꯀ꯭ꯔꯦꯟꯒꯤ ꯑꯣꯏꯅ ꯌꯥꯝꯅ ꯇꯦꯟꯁꯟꯒꯤ ꯃꯆꯥꯛꯅꯤ꯫ ꯖꯦꯂꯦꯟꯁꯀꯤ ꯑꯃꯦꯔꯤꯀꯥꯗ ꯚꯤꯖꯤꯠ ꯇꯧꯈꯤ ꯑꯃꯗꯤ ꯑꯃꯦꯔꯤꯀꯟ ꯂꯤꯗꯔꯁꯤꯡꯒ ꯎꯅꯕꯗ ꯆꯤꯟꯇꯥ ꯑꯃꯗꯤ ꯑꯋꯥꯕꯒꯤ ꯁꯛꯇꯝꯒꯤ ꯃꯃꯤ ꯇꯥꯔꯤ ꯍꯥꯏꯈ꯭ꯔꯦ꯫ ꯃꯔꯝꯗꯤ ꯌꯨ.ꯑꯦꯁ.ꯇꯅ ꯏꯂꯦꯛꯁꯟꯗ ꯀꯣꯛ ꯊꯥꯊꯅꯔꯤ, ꯑꯁꯣꯝꯗꯅ ꯕꯦꯇꯜ ꯐꯤꯜꯗ ꯌꯨꯀ꯭ꯔꯦꯟꯗ ꯑꯥꯔꯃꯤ ꯑꯃꯗꯤ ꯈꯨꯠꯂꯥꯏ ꯋꯥꯠꯁꯤꯜꯂꯛꯂꯤ꯫ ꯃꯁꯤꯒꯤꯗꯃꯛ ꯑꯃꯦꯔꯤꯀꯥ ꯃꯁꯥꯃꯛꯅ ꯇꯧꯗꯣꯔꯤꯕ ꯉꯥꯛꯇꯅꯤ꯫ ꯐꯪꯒꯗꯕ ꯄꯨꯝꯅꯃꯛ ꯑꯦꯗꯚꯥꯟꯁ ꯑꯣꯏꯅ ꯐꯪꯂꯕꯗꯤ ꯀꯥꯟꯅꯕꯒꯤ ꯀꯥꯟꯅꯕ, ꯅꯠꯇ꯭ꯔꯒ ꯗꯤꯂꯦ ꯑꯣꯏꯈ꯭ꯔꯗꯤ, ꯃꯤꯟꯁ ꯗꯤꯂꯦ ꯑꯣꯏꯕ ꯍꯥꯏꯔꯤꯁꯦ ꯗꯦꯟꯖꯔꯅꯤ꯫ ꯑꯗꯨꯒ ꯍꯟꯗꯛ ꯔꯁꯤꯌꯥꯅ ꯑꯦꯗꯚꯥꯟꯁ ꯌꯥꯝ ꯑꯣꯏꯁꯤꯜꯂꯛꯂꯤꯁꯦ, ꯌꯥꯝ ꯃꯑꯣꯡ ꯆꯥꯗꯅ ꯑꯦꯗꯚꯥꯟꯁ ꯑꯣꯏꯁꯤꯜꯂꯛꯂꯤ꯫ ꯀꯨꯔꯁꯛꯇ ꯌꯨꯀ꯭ꯔꯦꯟꯅ ꯀꯣꯜꯂꯨꯕ ꯃꯐꯝ ꯈꯔꯁꯨ ꯃꯈꯨꯠꯇꯒꯤ ꯅꯥꯟꯊꯣꯛꯈꯤꯕꯒꯤ ꯐꯤꯕꯝ ꯌꯥꯎꯁꯤꯜꯂꯛꯂꯤ꯫ ꯃꯁꯤꯗꯅꯤ ꯖꯦꯂꯦꯟꯁꯀꯤꯅ ꯇꯦꯟꯁꯟ ꯑꯣꯏꯔꯤꯁꯦ ꯑꯃꯁꯨꯡ ꯃꯍꯥꯛꯀꯤ ꯃꯥꯏꯊꯣꯡꯗ ꯌꯥꯝꯅ ꯆꯤꯟꯇꯥꯒꯤ ꯃꯃꯤ ꯑꯃ ꯇꯥꯔꯤꯁꯦ꯫ ꯃꯁꯤꯒꯤ ꯃꯊꯛꯇ ꯌꯨꯀ꯭ꯔꯦꯟꯒꯤ ꯃꯤꯂꯤꯇꯔꯤ ꯖꯦꯅꯔꯦꯜ ꯑꯂꯦꯛꯖꯥꯟꯗꯔ ꯁꯤꯔꯁꯀꯤꯅ ꯍꯥꯏꯈꯤ, 2022ꯗꯒꯤ ꯉꯁꯤ ꯐꯥꯎꯕꯒꯤ ꯃꯅꯨꯡꯗ ꯈ꯭ꯋꯥꯏꯗꯒꯤ ꯁꯥꯊꯤꯕ, ꯃꯄꯥꯡꯒꯜ ꯀꯟꯕ ꯑꯃꯗꯤ ꯏꯆꯪ ꯊꯧꯅꯥ ꯐꯔꯕ ꯔꯁꯤꯌꯟ ꯇ꯭ꯔꯨꯞꯁꯀ ꯍꯟꯗꯛ ꯑꯩꯈꯣꯏ ꯊꯦꯡꯅꯕ ꯇꯥꯔꯤ ꯍꯥꯏꯗꯨꯅ, ꯍꯥꯟꯅ ꯊꯦꯡꯅꯈꯤꯕꯗꯒꯤ ꯍꯟꯗꯛꯀꯤ ꯑꯁꯤꯅ ꯍꯦꯟꯅ ꯄꯥꯋꯔꯐꯨꯜꯅꯤ, ꯔꯁꯤꯌꯥꯒꯤ ꯐꯣꯔꯁꯁꯤꯡ ꯍꯦꯟꯅ ꯄ꯭ꯔꯤꯄꯦꯔꯦꯁꯟꯅꯤ꯫ ꯄꯨꯇꯤꯟ ꯍꯥꯏꯈꯤꯕꯅꯤ, ꯋꯤꯟꯇꯔꯒꯤ ꯃꯥꯡꯗ ꯊꯕꯛ ꯍꯥꯏꯐꯦꯠ ꯇꯛꯁꯤꯟꯍꯧꯔꯣ ꯍꯥꯏꯗꯨꯅ꯫ ꯑꯃꯔꯣꯝꯗ ꯏꯁꯔꯥꯌꯦꯜ ꯃꯅꯨꯡꯗꯅ ꯀꯔꯤ ꯑꯣꯏꯔꯦ ꯍꯥꯏꯕꯗ ꯅꯦꯇꯥꯟꯌꯥꯍꯨꯒꯤ ꯑꯣꯐꯤꯁꯤꯌꯦꯜ ꯌꯥꯝꯅ ꯅꯛꯅꯕ ꯋꯥꯔꯀꯔ NAD ꯍꯥꯏꯔꯤ, ꯃꯁꯤꯕꯨ ꯑꯦꯔꯦꯁ ꯇꯧꯈ꯭ꯔꯦ꯫ ꯏꯁꯔꯥꯌꯦꯜꯒꯤ ꯄꯨꯂꯤꯁꯅ ꯃꯁꯤ ꯆꯤꯡꯅꯔꯛꯄꯗꯒꯤ ꯇꯧꯔꯛꯄꯅꯤ꯫ ꯑꯔꯣꯠꯄ ꯑꯣꯐꯤꯁꯤꯌꯦꯜꯒꯤ ꯑꯣꯏꯕ ꯋꯥꯐꯝ ꯂꯩꯔꯤ꯫ ꯄ꯭ꯔꯥꯏꯝ ꯃꯤꯅꯤꯁꯇꯔ ꯑꯣꯐꯤꯁꯀꯤ ꯍꯧꯖꯤꯛꯇꯤ ꯅꯦꯇꯥꯟꯌꯥꯍꯨꯒꯤ ꯑꯣꯏꯅ ꯌꯥꯝꯅꯃꯛ ꯃꯤꯄꯥꯏꯅꯤꯡꯉꯥꯏ ꯃꯇꯝ ꯑꯃꯁꯨꯅꯤ꯫ ꯁꯦꯀꯨꯔꯤꯇꯤ ꯕ꯭ꯔꯤꯆ ꯑꯣꯏꯕ ꯌꯥꯄꯣꯠ ꯅꯠꯇꯦ꯫ ꯑꯗꯨꯅ ꯏꯟꯚꯦꯁꯇꯤꯒꯦꯁꯟ ꯇꯧꯔꯛꯄꯗ ꯅꯦꯇꯥꯟꯌꯥꯍꯨꯒꯤ ꯑꯣꯐꯤꯁꯀꯤ ꯁꯦꯀ꯭ꯔꯦꯠ ꯂꯤꯛ ꯇꯧꯔꯝꯃꯤ ꯍꯥꯏꯕꯒꯤ ꯃꯔꯥꯜ ꯐꯪꯗꯨꯅ ꯅꯨꯄꯥ ꯑꯁꯤꯕꯨ ꯑꯦꯔꯦꯁ ꯇꯧꯈ꯭ꯔꯦ꯫ ꯔꯁꯤꯌꯥꯒꯤ ꯆꯥꯎꯔꯕ ꯅꯦꯚꯤ ꯋꯥꯔꯁꯤꯞ ꯑꯦꯗꯃꯤꯔꯦꯜ ꯒꯣꯂꯣꯚꯁꯀꯣ ꯐ꯭ꯔꯤꯒꯦꯠ, ꯃꯁꯤꯗ ꯊꯟꯅ ꯌꯥꯎꯔꯤꯁꯦ ꯍꯥꯏꯄꯔꯁꯣꯅꯤꯛ ꯖꯤꯔꯀꯣꯟ ꯃꯤꯁꯥꯏꯜꯁꯤꯡꯅꯤ꯫ ꯍꯥꯀꯨꯝꯁꯨ ꯚꯦꯁꯦꯜ ꯑꯁꯦ ꯑꯣꯄꯔꯦꯁꯟꯗ ꯊꯝꯈꯤ, ꯃꯐꯝ ꯀꯌꯥꯗ ꯆꯠꯍꯟꯈꯤ꯫ ꯍꯟꯗꯛ ꯑꯃꯨꯛ ꯉꯁꯤ ꯂꯣꯡ ꯚꯣꯌꯦꯖ ꯑꯃꯒꯤꯗꯃꯛꯇ ꯁꯤ ꯄꯣꯔꯠꯇꯒꯤ, ꯔꯁꯤꯌꯟ ꯁꯤ ꯄꯣꯔꯠꯇꯒꯤ ꯃꯥꯕꯨ ꯊꯥꯗꯣꯛꯈ꯭ꯔꯦ꯫ ꯑꯦꯠꯂꯥꯟꯇꯤꯛ ꯑꯣꯁꯤꯟ ꯇꯧꯔꯒ ꯕꯦꯔꯦꯟ ꯁꯤ ꯇꯧꯔꯒ ꯃꯤꯗꯜ ꯏꯁꯀꯁꯦ ꯂꯥꯛꯇꯣꯔꯤꯅꯤ꯫ ꯃꯁꯤꯗ ꯇꯣꯡꯂꯤꯕ ꯀꯦꯞꯇꯦꯟ, ꯅꯦꯚꯤ ꯑꯣꯐꯤꯁꯔ ꯑꯦꯛꯁꯄꯤꯔꯤꯌꯦꯟꯁ ꯑꯣꯏꯔꯕ ꯉꯥꯛꯇꯅꯤ꯫ ꯔꯁꯤꯌꯥꯒꯤ ꯁꯣꯔꯁꯇꯒꯤ ꯍꯥꯏ, ꯋꯥꯔꯁꯤꯞ ꯑꯁꯤ ꯄ꯭ꯔꯤꯊꯤꯕꯤꯒꯤ ꯏꯝꯄꯣꯔꯇꯦꯟ ꯑꯣꯁꯤꯟꯁꯤꯡꯗ ꯂꯥꯛꯀꯅꯤ ꯑꯃꯁꯨꯡ ꯔꯁꯤꯌꯥ ꯂꯩ, ꯑꯦꯛꯇꯤꯚꯅꯤ ꯍꯥꯏꯕꯁꯦ ꯇꯥꯛꯄꯒꯤ ꯃꯦꯟ ꯑꯣꯕꯖꯦꯛꯇꯤꯚꯅꯤ ꯍꯥꯏꯔꯤ꯫ ꯁꯥꯏꯠ ꯑꯃꯗ ꯔꯁꯤꯌꯥ ꯑꯃꯗꯤ ꯌꯨꯀ꯭ꯔꯦꯟꯒꯤ ꯂꯥꯟ ꯑꯁꯤꯒꯤ ꯃꯔꯝꯗ ꯋꯦꯁ ꯇꯦꯟꯁꯟꯒꯤ ꯃꯊꯛꯇ ꯇꯦꯟꯁꯟꯅꯤ, ꯃꯔꯝꯗꯤ ꯐꯟꯗꯤꯡꯅꯤ ꯗꯔꯀꯥꯔ ꯑꯣꯏꯔꯤꯁꯦ꯫ ꯐꯟꯗꯤꯡ ꯃꯊꯛꯇ ꯂꯥꯟꯅꯤ, ꯑꯗꯨꯒ ꯔꯁꯤꯌꯥ ꯃꯊꯟꯇꯒ ꯇꯧꯈꯥꯏꯅꯔꯤꯕꯁꯦ꯫ ꯑꯃꯔꯣꯝꯗ ꯔꯁꯤꯌꯥꯒꯤ ꯁꯦꯀꯨꯔꯤꯇꯤ ꯀꯥꯎꯟꯁꯤꯜꯒꯤ ꯆꯤꯌꯔꯃꯦꯟ ꯃꯦꯗꯚꯦꯗꯦꯚꯅ ꯍꯥꯏꯈꯤ, ꯋꯦꯁꯅ ꯂꯤꯗ ꯇꯧꯗꯨꯅ ꯄꯨꯔꯤꯕ ꯋꯥꯔꯜꯗ ꯑꯣꯔꯗꯔ ꯑꯁꯦ ꯌꯥꯝꯅ ꯅꯣꯡꯁꯥꯡꯂꯔꯣꯏ, ꯀꯣꯂꯥꯞꯁ ꯑꯣꯏꯔꯅꯤ ꯁꯤꯅꯤ꯫ ꯃꯁꯤ ꯋꯥꯁꯤ ꯇꯥꯔꯗꯤ ꯋꯦꯁꯇ ꯅꯨꯡꯉꯥꯏꯔꯣꯏ꯫ ꯀꯔꯤ ꯎꯕ ꯈꯪꯗꯦ, ꯃꯦꯗꯚꯦꯗꯦꯚꯅ ꯋꯦꯁꯀꯤ ꯂꯤꯗꯔꯁꯤꯡ ꯃꯇꯤꯛ ꯆꯥꯕ ꯌꯥꯎꯔꯛꯇ꯭ꯔꯦ ꯍꯥꯏꯅꯤꯡꯂꯤꯕ꯭ꯔꯥ? ꯀꯣꯂꯥꯞꯁ ꯑꯣꯏꯔꯅꯤ ꯍꯥꯏꯕ ꯋꯥꯁꯤꯗꯤ ꯌꯥꯝ ꯐꯖꯅ ꯍꯥꯏꯈ꯭ꯔꯦ꯫ ꯍꯟꯗꯛ ꯔꯁꯤꯌꯥ ꯑꯃꯗꯤ ꯌꯨꯀ꯭ꯔꯦꯟꯒꯤ ꯋꯥꯔꯁꯦ ꯑꯉꯛꯄ ꯀꯟꯈꯠꯈ꯭ꯔꯦ꯫ ꯅ꯭ꯌꯨꯁ ꯆꯦꯅꯦꯜ ꯈꯔꯅꯗꯤ ꯍꯥꯏꯈ꯭ꯔꯦ, ꯌꯨꯀ꯭ꯔꯦꯟ ꯂꯣꯁ ꯑꯣꯏꯗꯣꯔꯤꯕ ꯀꯥꯏꯅ꯫ ꯃꯁꯤꯒꯤ ꯃꯔꯝꯗꯤ ꯏꯁꯇꯔꯟ ꯌꯨꯀ꯭ꯔꯦꯟꯗ ꯍꯟꯗꯛ ꯔꯁꯤꯌꯥꯒꯤ ꯑꯦꯇꯥꯛ ꯌꯥꯝ ꯁꯥꯊꯤꯅ ꯀꯟꯁꯤꯜꯂꯛꯄꯒꯤ ꯋꯥꯐꯝꯅꯤ꯫ ꯑꯅꯧ ꯑꯅꯧꯕ ꯇꯥꯎꯟ, ꯀꯁꯕꯥ, ꯗꯤꯁꯇ꯭ꯔꯤꯛ, ꯈꯨꯡꯒꯪ ꯃꯊꯪ ꯃꯊꯪ ꯆꯥꯎꯁꯤꯜꯂꯛꯄꯒꯤ ꯄꯥꯎꯅꯤ꯫ ꯀꯥꯡꯂꯨꯞ ꯑꯃꯅ ꯊꯨꯒꯥꯏꯗꯨꯅ ꯆꯠꯈ꯭ꯔꯤ ꯕꯣꯝꯅ ꯇꯣꯞꯅ, ꯀꯥꯡꯂꯨꯞ ꯑꯃꯅ ꯑꯃꯨꯛꯀ ꯇꯣꯞꯅ ꯊꯣꯡꯒꯥꯏꯔ ꯆꯠꯈꯤ꯫ ꯃꯁꯤꯒꯤ ꯃꯇꯨꯡꯗꯅꯤ ꯃꯈꯣꯏꯒꯤ ꯈꯣꯡꯒꯤ ꯇ꯭ꯔꯨꯞꯁ, ꯑꯥꯔꯇꯤꯂꯔꯤ ꯀꯥꯡꯂꯨꯞ ꯑꯁꯤꯅ ꯑꯦꯗꯚꯥꯟꯁ ꯑꯣꯏꯁꯤꯜꯂꯛꯁꯦ꯫ ꯌꯨꯀ꯭ꯔꯦꯟꯒꯤ ꯐꯣꯔꯁꯁꯨ ꯌꯥꯝ ꯁꯥꯊꯤꯅ ꯀꯟꯅ ꯃꯥꯌꯣꯛꯅꯕꯒꯤ ꯋꯥꯐꯝꯅꯤ꯫ ꯊꯥꯄꯣꯠ ꯅꯠꯇꯦ, ꯍꯟꯄꯣꯠ ꯅꯠꯇꯦ, ꯑꯗꯨꯗꯁꯨ ꯉꯝꯗ꯭ꯔꯤꯅꯤ ꯍꯟꯗꯛ ꯑꯁꯦ꯫ ꯑꯗꯨꯅꯤ ꯌꯨꯀ꯭ꯔꯦꯟꯒꯤ ꯃꯈꯣꯏ ꯑꯣꯐꯤꯁꯔꯅ ꯍꯥꯏꯈꯤꯕꯁꯦ, ꯍꯟꯗꯛ ꯔꯁꯤꯌꯥꯒꯤ ꯐꯣꯔꯁ ꯑꯁꯦ ꯐꯨꯜ ꯄ꯭ꯔꯤꯄꯦꯔꯦꯁꯟ ꯑꯃꯗꯅꯤ ꯂꯥꯛꯂꯤꯁꯦ, ꯑꯃꯁꯨꯡ ꯃꯈꯣꯏꯕꯨ ꯊꯠꯄ ꯋꯥꯏ ꯍꯥꯏꯗꯨꯅ꯫ ꯑꯗꯨꯅꯅꯤ ꯖꯦꯂꯦꯟꯁꯀꯤꯅ ꯑꯃꯦꯔꯤꯀꯥ ꯆꯠꯈ꯭ꯔꯒ ꯃꯤꯇꯤꯡ ꯑꯃ ꯇꯧꯔꯛꯄ ꯃꯇꯝꯁꯤꯗ ꯃꯃꯥꯏ ꯃꯤꯠꯇ ꯈꯔ ꯅꯨꯡꯉꯥꯏꯇꯕꯒꯤ ꯃꯃꯤ ꯇꯥꯏ ꯍꯥꯏꯔꯤꯁꯦ ꯑꯁꯤꯅꯤ꯫ ꯍꯧꯖꯤꯛ ꯑꯃꯦꯔꯤꯀꯥꯒꯤ ꯄ꯭ꯔꯁꯤꯗꯦꯟꯁꯤ ꯀꯅꯥ ꯂꯥꯛꯄ, ꯃꯗꯨ ꯍꯌꯦꯡꯒꯤ ꯃꯇꯨꯡꯗ ꯚꯣꯠ ꯑꯣꯏꯔꯅꯤ, ꯑꯗꯨꯒꯤ ꯃꯇꯨꯡ ꯈꯪꯂꯅꯤ꯫ ꯑꯗꯨꯒꯤ ꯃꯇꯨꯡꯗ ꯌꯨꯀ꯭ꯔꯦꯟꯒꯤ ꯀꯔꯤ ꯁ꯭ꯇꯦꯞ ꯂꯧꯈꯠꯂꯛꯄ ꯅꯠꯇ꯭ꯔꯒ ꯃꯤꯗꯜ ꯏꯁꯀꯤ ꯀꯔꯤ ꯁ꯭ꯇꯦꯞ ꯂꯧꯈꯠꯂꯛꯅꯗꯧꯔꯤꯕ, ꯃꯗꯨꯗꯤ ꯎꯕ ꯈꯪꯕ ꯍꯥꯏꯕꯁꯤ ꯍꯧꯅꯁꯥꯅꯤ꯫